ꯑꯩꯈꯣꯏꯒꯤ ꯏꯅꯥꯎ ꯄ꯭ꯔꯕꯤꯟ ꯊꯣꯡꯉꯥꯝꯒꯤ ꯍꯧꯖꯤꯛ ꯂꯩꯔꯤꯕ ꯌꯨꯇ꯭ꯌꯨꯕ ꯆꯦꯅꯦꯜ ꯃꯌꯥꯝꯗ ꯋꯥꯔꯤ ꯃꯌꯥꯝ ꯑꯃ ꯁꯟꯗꯣꯛꯏꯕ ꯑꯩꯈꯣꯏ ꯃꯅꯤꯄꯨꯔ ꯋꯥꯔꯤ ꯍꯥꯏꯗꯅ ꯊꯣꯟꯕ ꯌꯨꯇ꯭ꯌꯨꯕ ꯆꯦꯅꯦꯜ ꯑꯁꯦ ꯃꯌꯥꯝ ꯁꯕꯁꯀ꯭ꯔꯥꯏꯕ ꯇꯧꯕꯤꯌꯨ ꯃꯁꯤ ꯇꯥꯕ ꯃꯇꯝꯗ ꯑꯩꯈꯣꯏ ꯑꯋꯥ ꯄꯣꯊꯥꯕ ꯃꯌꯥꯝ ꯑꯃ ꯌꯥꯎꯅꯔꯤ ꯃꯤꯑꯣꯏꯕ ꯍꯥꯏꯕꯁꯤ ꯍꯧꯖꯤꯛꯁꯤ ꯉꯥꯏꯍꯥꯛ ꯁꯪꯕ ꯃꯇꯝꯗ ꯑꯩꯈꯣꯏ ꯋꯥꯔꯤ ꯇꯥꯅꯤꯡꯕ ꯑꯋꯥ ꯄꯣꯊꯥꯅꯤꯡꯕ ꯃꯌꯥꯝꯗꯣ ꯃꯁꯤꯒꯤ ꯆꯦꯅꯦꯜꯁꯤꯗ ꯁꯨꯡꯁꯣꯏ ꯁꯣꯏꯗꯅ ꯄꯨꯕꯤꯒꯅꯤ ꯑꯗꯣ ꯍꯧꯖꯤꯛꯁꯤ ꯏꯅꯥꯎ ꯄ꯭ꯔꯕꯤꯟꯒꯤꯁꯤ ꯑꯩꯈꯣꯏ 48.5K ꯌꯧꯔꯦ ꯃꯥꯏ ꯁꯕꯁꯀ꯭ꯔꯥꯏꯕꯔꯁꯦ ꯑꯊꯨꯕ ꯃꯇꯝꯗ 50K ꯌꯧꯔꯒꯅꯤ ꯑꯗꯨꯅ ꯃꯁꯤ ꯍꯦꯛ ꯌꯧꯔꯛꯄ ꯃꯇꯝꯗ ꯒꯤꯐ ꯋꯦ ꯑꯃꯁꯨ ꯇꯧꯖꯒꯅꯤ ꯃꯁꯤ ꯃꯌꯥꯝ ꯈꯨꯗꯣꯡꯆꯥꯕ ꯂꯧꯕꯤꯌꯨ ꯏꯅꯥꯎ ꯄ꯭ꯔꯕꯤꯟꯒꯤ ꯆꯦꯅꯦꯜ ꯃꯅꯤꯄꯨꯔ ꯋꯥꯔꯤ ꯁꯕꯁꯀ꯭ꯔꯥꯏꯕ ꯇꯧꯕꯤꯌꯨ ꯋꯥꯔꯤꯁꯤꯒꯤ ꯀꯨꯟꯁꯨꯕ ꯇꯥꯡꯀꯛ ꯍꯧꯖꯤꯛ ꯃꯌꯥꯝꯗ ꯈꯨꯗꯣꯜ ꯇꯝꯖꯔꯤ ꯑꯗꯣꯝꯒꯤ ꯃꯃꯜ ꯌꯥꯝꯂꯕ ꯂꯥꯏꯛ ꯑꯃꯗꯤ ꯆꯦꯅꯦꯜꯁꯤꯕꯨ ꯁꯄꯣꯔꯠ ꯇꯧꯕꯤꯕ ꯑꯣꯏꯅ ꯁꯕꯁꯀ꯭ꯔꯥꯏꯕ ꯇꯧꯕ ꯀꯥꯎꯕꯤꯒꯅꯨ ꯀꯔꯤꯅꯣ ꯅꯪꯅ ꯅꯧꯖꯔꯤꯕ ꯑꯩꯒꯤ ꯈꯨꯗꯥꯡ ꯄꯥꯏꯔꯤꯕ ꯑꯁꯤ ꯍꯥꯏꯔꯒ ꯂꯩꯔꯦ ꯅꯣꯏ ꯇꯣꯝꯆꯧꯅ ꯅꯪꯒꯤ ꯑꯗꯨꯒꯨꯝꯕ ꯃꯤꯅꯣꯛꯇꯨꯗꯅꯤ ꯑꯩꯅ ꯅꯪꯒꯤ ꯈꯨꯗꯥꯡ ꯄꯥꯏꯅꯤꯡꯕ ꯐꯥꯎꯔꯤꯕ ꯃꯈꯥ ꯇꯥꯅ ꯑꯋꯥꯏꯈꯨꯝ ꯇꯧꯅꯤ ꯅꯨꯖꯥ ꯑꯣꯏꯕꯤ ꯑꯩꯒꯤ ꯈꯨꯗꯥꯡꯁꯤ ꯄꯥꯏꯔꯕꯅꯤꯅ ꯅꯪꯒꯤ ꯅꯥꯀꯥꯗ ꯄꯨꯟꯁꯤꯁꯦ ꯂꯩꯁꯥ ꯇꯝꯂꯒꯦ ꯃꯄꯣꯛꯁꯤꯃꯒꯤ ꯂꯩꯈꯣꯡ ꯁꯣꯝꯕꯤꯔꯣ ꯅꯪꯅ ꯑꯩꯒꯤ ꯄꯨꯟꯁꯤꯒꯤ ꯂꯩꯅꯝ ꯌꯦꯟꯕꯤ ꯊꯕꯂꯩꯅꯤ ꯌꯥꯝ ꯍꯩꯀꯣ ꯋꯥ ꯉꯥꯡꯕꯒꯗꯤ ꯅꯧꯖꯔꯤꯕꯤ ꯊꯃꯣꯏꯁꯦ ꯅꯝꯗꯅ ꯅꯪꯒꯤ ꯋꯥꯍꯩꯁꯤꯡꯁꯤꯅ ꯏꯊꯛ ꯏꯄꯣꯝ ꯅꯥꯏꯍꯟꯕꯤꯔꯤ ꯊꯃꯣꯏꯁꯦ ꯅꯪꯅ ꯃꯔꯝ ꯑꯣꯏꯔꯒ ꯁꯩꯔꯦꯡꯕ ꯍꯥꯏꯕꯗꯣ ꯑꯣꯏꯍꯟꯈꯤꯕꯅꯤ ꯂꯩꯔꯦꯟ ꯑꯁꯤ ꯍꯥꯏꯔꯒ ꯂꯩꯔꯦꯟꯕꯨ ꯃꯊꯥꯗ ꯆꯦꯠꯅ ꯀꯣꯟꯁꯤꯜꯂꯤ ꯇꯣꯝꯆꯧꯅ ꯍꯦꯛ ꯀꯣꯟꯁꯤꯟꯕꯒ ꯇꯟꯖꯥ ꯑꯗꯨꯗ ꯂꯩꯔꯦꯟꯅ ꯈꯪꯂꯥꯎ ꯂꯥꯎꯔꯛꯏ ꯂꯩꯔꯦꯟꯅ ꯈꯪꯂꯥꯎ ꯂꯥꯎꯔꯛꯄꯗꯨꯗ ꯈꯪꯄ꯭ꯔꯦꯛ ꯈꯪꯉꯤ ꯇꯣꯝꯆꯧ ꯃꯊꯥꯗ ꯀꯣꯟꯁꯤꯜꯂꯝꯕꯗꯒꯤ ꯈꯪꯊꯥ ꯊꯥꯗꯣꯔꯛꯏ ꯀꯩꯗꯧꯔꯨꯕꯅꯣ ꯌꯦꯡꯂꯨꯕ ꯃꯇꯝꯗ ꯉꯁꯥꯏꯗꯒꯤ ꯃꯥꯒꯤ ꯃꯤꯠꯇ ꯎꯈꯤꯕ ꯂꯩꯔꯦꯟꯗꯨꯗꯤ ꯆꯥꯅꯃꯛꯀꯤ ꯂꯩꯔꯦꯟꯗꯤ ꯑꯣꯏꯔꯝꯗ꯭ꯔꯦ ꯂꯩꯔꯦꯟꯒꯤꯅ ꯃꯃꯥꯕꯨ ꯊꯣꯏꯕꯤꯒꯤꯅ ꯃꯃꯥ ꯂꯦꯝꯕꯤ ꯑꯣꯏꯔꯝꯂꯦ ꯂꯦꯝꯕꯤ ꯑꯣꯏꯔꯝꯕꯗꯨꯗ ꯍꯨꯃꯥꯡ ꯀꯥꯡꯉꯤ ꯈꯣꯟꯖꯦꯜ ꯇꯥꯌꯣꯟꯅꯅ ꯇꯥꯕꯅꯤ ꯁꯛꯇꯝ ꯑꯔꯣꯟꯕ ꯀꯨꯝꯍꯩ ꯁꯥꯟꯅꯔꯛꯄꯅꯤ ꯈꯨꯗꯤꯡꯃꯛ ꯇꯥꯌꯣꯟꯅꯕ ꯑꯣꯏꯔꯝꯃꯤ ꯈꯨꯗꯤꯡꯃꯛꯁꯦ ꯃꯥꯒꯤ ꯃꯍꯩ ꯑꯃꯗꯤ ꯂꯩꯋꯥ ꯇꯤꯟꯋꯥꯗꯨ ꯃꯌꯦꯛ ꯑꯃ ꯏꯁꯦꯡ ꯁꯦꯡꯗ꯭ꯔꯦ ꯀꯣꯛꯆꯥꯎꯕꯤꯀ ꯂꯩꯔꯦꯟ ꯑꯣꯏꯅ ꯀꯧꯔꯒ ꯂꯦꯝꯕꯤ ꯂꯥꯛꯄꯁꯤꯗꯤ ꯂꯦꯝꯕꯤꯅ ꯌꯥꯝ ꯁꯥꯎꯅ ꯀꯩꯅꯣ ꯅꯪꯅ ꯈꯜꯂꯤꯁꯦ ꯏꯆꯥ ꯂꯩꯁꯥꯕꯤ ꯐꯥꯔꯒ ꯅꯪꯕꯨ ꯉꯥꯎꯔꯕ꯭ꯔꯕ ꯃꯤ ꯑꯇꯩꯗ ꯃꯤꯠꯌꯦꯡ ꯊꯝꯕꯅ ꯊꯝꯕꯅꯤ ꯑꯩꯉꯣꯟꯗꯗꯤ ꯃꯤꯠꯌꯦꯡ ꯊꯝꯃꯛꯀꯅꯨ ꯇꯣꯝꯆꯧ ꯉꯥꯏꯍꯥꯛꯇꯤ ꯈꯨꯝꯐꯝ ꯈꯪꯗꯦ ꯊꯣꯛꯏꯕ ꯇꯥꯌꯣꯟꯅꯔꯤꯕ ꯊꯧꯗꯣꯛꯁꯦ ꯀꯔꯤ ꯍꯥꯏꯒꯗꯕꯅꯣ ꯈꯪꯗ꯭ꯔꯗꯨꯅ ꯇꯨꯃꯤꯟꯅ ꯂꯩ ꯑꯃꯨꯛ ꯂꯥꯎꯔꯛꯏ ꯑꯊꯦꯡꯕ ꯑꯍꯤꯡꯁꯤꯗ ꯑꯩꯕꯨ ꯂꯩꯀꯣꯜꯁꯤꯗ ꯅꯪꯅ ꯀꯧꯊꯣꯛꯂꯤꯅꯤꯅꯦ ꯃꯤ ꯑꯇꯩꯗ ꯆꯥꯡꯌꯦꯡ ꯇꯧꯕꯗꯣ ꯄꯦꯟꯗ꯭ꯔꯗꯨꯅ ꯅꯪꯒꯤ ꯑꯐꯕꯇ ꯈꯜꯂꯤꯕ ꯑꯩꯉꯣꯟꯗ ꯐꯥꯎꯕ ꯆꯥꯡꯌꯦꯡ ꯇꯧꯔꯕꯅꯦꯕ ꯉꯝꯃꯤꯗꯀꯣ ꯅꯪꯒꯤ ꯊꯃꯣꯏꯗꯣ ꯍꯧꯖꯤꯛꯃꯛ ꯑꯩꯕꯨ ꯊꯤꯜꯂꯨ ꯂꯥꯎ ꯈꯨꯜ ꯂꯩꯀꯥꯏ ꯃꯤꯌꯥꯝ ꯈꯪꯅꯔꯛꯇ꯭ꯔꯤꯉꯩ ꯑꯍꯤꯡꯁꯤꯅ ꯂꯣꯏꯗ꯭ꯔꯤꯉꯩ ꯊꯤꯜꯂꯨ ꯂꯥꯎ ꯑꯁꯥꯎꯕꯅ ꯋꯥꯏ ꯈꯨꯗꯤꯡꯗ ꯂꯦꯝꯕꯤꯒꯤ ꯑꯆꯥꯛꯄ ꯃꯩꯔꯤꯒꯨꯝ ꯆꯣꯡꯊꯣꯛꯂꯤ ꯇꯣꯝꯆꯧꯗꯣ ꯇꯨꯃꯤꯟ ꯂꯩꯔꯝꯕꯗꯒꯤ ꯈꯨꯝꯂꯛꯏ ꯑꯩꯕꯨ ꯂꯥꯟꯅ ꯂꯧꯒꯅꯨ ꯑꯩ ꯅꯪꯉꯣꯟꯗ ꯆꯥꯡꯌꯦꯡ ꯇꯧꯈꯤꯗꯦ ꯀꯗꯥꯏꯗꯅꯣ ꯁꯣꯏꯕ ꯑꯃ ꯌꯥꯎꯔꯦ ꯅꯨꯄꯥ ꯍꯥꯏꯕ ꯅꯈꯣꯏꯁꯦ ꯊꯥꯖꯅꯤꯡꯉꯥꯏ ꯂꯩꯇꯦꯅꯦ ꯋꯥꯈꯜꯗꯣ ꯁꯦꯔꯥꯟꯅꯔꯦ ꯌꯥꯔꯦ ꯈꯪꯉꯤ ꯁꯦꯡꯗꯣꯛꯇ꯭ꯔꯁꯨ ꯌꯥꯔꯦ ꯇꯣꯝꯆꯧꯅ ꯃꯈꯥ ꯇꯥꯔꯦ ꯑꯩꯗꯤ ꯂꯩꯔꯦꯟꯕꯨ ꯀꯧꯕꯅꯤ ꯃꯥꯒꯤ ꯊꯋꯥꯏ ꯃꯤꯔꯦꯜ ꯀꯧꯔꯒ ꯅꯪ ꯑꯣꯏꯅ ꯂꯥꯛꯄꯁꯤꯗꯤ ꯑꯩ ꯄꯨꯡꯉꯛ ꯉꯛꯈ꯭ꯔꯦ ꯅꯪꯒꯤꯗꯣ ꯂꯩꯔꯦꯟ ꯀꯧꯕ ꯑꯣꯏꯔꯝꯃꯣꯏ ꯂꯦꯝꯕꯤ ꯑꯩ ꯀꯧꯕ ꯑꯣꯏꯔꯝꯅꯤ ꯂꯦꯝꯕꯤ ꯂꯩꯔꯦꯟ ꯏꯃꯥꯟꯗ ꯃꯥꯟꯅꯗꯦ ꯐꯅ ꯆꯥꯎꯅ ꯈꯦꯠꯅꯔꯤ ꯅꯪꯕꯨ ꯈꯪꯐꯝ ꯊꯣꯛꯇ꯭ꯔꯥ ꯍꯥꯏꯕꯅꯦ ꯂꯦꯝꯕꯤ ꯑꯁꯤ ꯍꯥꯏꯔꯒ ꯀꯞꯂꯛꯑꯦ ꯇꯣꯝꯆꯧꯁꯨ ꯀꯣꯛ ꯄꯥꯏ ꯃꯥꯕꯨ ꯆꯨꯝꯅ ꯂꯩꯔꯦꯟ ꯁꯣꯟꯈꯤꯕꯅꯤ ꯃꯇꯧ ꯀꯔꯝꯅ ꯑꯃꯁꯤꯅ ꯑꯃꯨꯛ ꯃꯥꯒꯤ ꯃꯤꯠꯇ ꯂꯩꯔꯦꯟ ꯑꯣꯏꯅ ꯎꯈꯤꯕꯅꯣ ꯉꯁꯥꯏꯅ ꯑꯃꯨꯛ ꯈꯜꯂꯛꯑꯦ ꯃꯊꯪ ꯃꯊꯪ ꯈꯜꯂꯛꯄꯗ ꯋꯥꯈꯜ ꯑꯃ ꯂꯥꯛꯑꯦ ꯉꯁꯥꯏ ꯃꯥꯅ ꯎꯈꯤꯕꯁꯤꯡꯁꯦ ꯀꯗꯥꯏꯗꯅꯣ ꯇꯥꯌꯣꯟꯅꯕ ꯑꯃ ꯌꯥꯎꯔꯤ ꯍꯥꯏꯅ ꯇꯥꯛꯄꯅꯤ ꯂꯥꯏꯔꯣꯟ ꯍꯦꯛ ꯁꯣꯟꯕ ꯍꯧꯔꯛꯄꯗꯒꯤ ꯑꯌꯦꯠꯄ ꯊꯣꯛꯈ꯭ꯔꯕꯅꯤ ꯑꯗꯨꯅ ꯑꯣꯏꯔꯝꯕ ꯇꯥꯏ ꯑꯁꯨꯛ ꯁꯥꯡꯂꯕ ꯆꯍꯤ ꯀꯌꯥꯁꯦ ꯃꯁꯤꯒꯤ ꯂꯥꯏꯔꯣꯟꯁꯦ ꯁꯣꯟꯗꯨꯅ ꯂꯥꯛꯈꯤꯕꯅꯤ ꯅꯣꯡꯃꯗ ꯁꯣꯏꯅꯈꯤꯗꯦ ꯑꯗꯨꯕꯨ ꯉꯁꯤ ꯏꯈꯪ ꯈꯪꯍꯧꯗꯅ ꯁꯣꯏꯕꯁꯤꯗ ꯇꯁꯦꯡꯅ ꯃꯥ ꯈꯣꯏꯗꯧ ꯊꯤꯠꯂꯤ ꯂꯦꯝꯕꯤ ꯑꯣꯏꯔꯝꯕꯒꯤꯁꯨ ꯑꯗꯨꯛ ꯍꯥꯛꯅ ꯋꯥꯊꯣꯛ ꯆꯥꯎꯗ꯭ꯔꯕꯅꯤ ꯅꯠꯇ꯭ꯔꯕꯗꯤ ꯃꯁꯥꯅ ꯌꯥꯗꯦ ꯍꯥꯏꯗꯨꯅ ꯐꯥꯔꯕꯅꯤꯅ ꯆꯦꯟꯕ ꯆꯣꯡꯕ ꯊꯣꯛꯏ ꯍꯥꯏꯗꯨꯅ ꯃꯉꯣꯟꯗ ꯑꯃꯨꯛ ꯅꯝꯗꯨꯅ ꯂꯩꯔꯛꯄ
ꯄꯥꯝꯗꯕ ꯅꯨꯄꯤꯁꯦ ꯃꯍꯥꯛ ꯇꯁꯦꯡꯅ ꯂꯧꯁꯤꯟꯕꯗꯤ ꯇꯜꯂꯤ ꯂꯦꯝꯕꯤꯕꯨ ꯀꯩꯗꯧꯅꯨꯡꯗ ꯃꯥꯅ ꯄꯥꯝꯈꯤꯕ ꯂꯩꯇꯦ ꯑꯗꯨꯅ ꯄꯥꯝꯗꯕ ꯅꯨꯄꯤ ꯂꯧꯕꯗꯤ ꯃꯥ ꯍꯩꯅꯗꯦ ꯃꯤ ꯈꯪꯅꯔꯛꯇ꯭ꯔꯤꯉꯩ ꯊꯤꯟꯗꯣꯛꯄꯤꯔꯨꯔꯒꯦ ꯃꯥ ꯍꯦꯛ ꯊꯤꯟꯗꯣꯛꯂꯨꯔꯒ ꯀꯔꯝꯅ ꯂꯩꯋꯥꯁꯦ ꯁꯣꯏꯈꯤꯕꯅꯣ ꯍꯥꯏꯕꯗꯨ ꯈꯪꯗꯣꯛꯅꯕ ꯃꯔꯤ ꯃꯈꯣꯡ ꯊꯤꯒꯠꯂꯒꯦ ꯈꯜꯂꯤ ꯌꯥꯝꯅ ꯋꯥꯈꯜ ꯂꯥꯛꯁꯤꯜꯂꯕ ꯃꯇꯨꯡ ꯂꯦꯝꯕꯤꯕꯨ ꯌꯨꯝ ꯌꯧꯅꯕ ꯊꯤꯟꯖꯤꯟꯕꯤꯔꯝꯂꯦ ꯑꯗꯨꯒ ꯃꯥꯁꯨ मागी युमदोंग पोक अदुदा अमुक हनकी लेंबी तुमथौ हायबा यादे ngasiदगी वाखल मांगबा हौरे मासु लेंबी लोंग हिपलगा वाखल खल्ले मागी सिबु मचिंदना लेरेन हायरगा आई ओइना नुंगसी पामलबरा नुपागी थमोइदी मरोंग लोंगबा उसान कनाना खंगबा माना इंगोंदा लुपसरमबसु असुमना माना इबु नारोंद नुंगसिरंबा पामलंब थोकलबदी अइदी मांगजरेदना मसे हयेंगै पुनबा याबा नते लैरेनसे खरा थुना पिसनख्रगे नत्रदि अइंगोंदा माय ओनसिलकपा या तंबा ngamba नते लेंबी पुक्सेल मांगले हौजिकती लेंबी तुमथौ हायबा याद्रे ओनबतदा अवाबा मने सोमदना तोमचौदो इकायबना मसादो लुतोंगदा चेलिबा इचेल पुंबा फमजिनख्रे मसा पुंबा इकायबना तोमचौना करिनोबा ngasiगी numitse karigumba lembina mayum hanba ngamlaroi hairamladi ai isase kari oigani tomchau khalubada khanpham khangdre asumna wakhalgi ithak pom marakta ahing adu haukhre mathangi numini nungli sangaibi ahalgi matam oirebido mangolda famlaga yensang malamme tanja sida masu nupa khombado maithong imuk maksina lai khomana abo nonglei sangda khumai khomba masu mabendo awai khumdamne abo ka khana daba yadaba wa ma leire kari wa no ne abo nasu yamna ware haibado hayai dine nangde wari bado maram karigino hairo वाबदो फनबा करीनो तौबा याबा तौरगा कोकनबा खनरगा लोइरे वाफमसे याम लुइदा कमाइन हौदोक्तोइनो आइसु खंगदे लुरसु लाइथोकनबा हाइदा उदे खोमबा नंगबो खंगद्रेदा कमाइ हौदोक्तोइनो खंगदे हाइद्रदि याररोइ मी नंगबो खंगदे हाइबा वादो हाइगनु खोमबा याम सरंग खोरांगनल मसादा हाई सिगदा हाइरो सिगदा तेन खरबा मतमसिदा लैरेन होइदा हुरानबा चंगलुबा नुमितुदगी हौना लैफम साफम खंगदे था मखाइरोमसे पुंसी मथक मखदांग ओनके थोमबगा मुखोइनी लैमांग सिंगसिगी सक्था तंबा चतपदा अथेंग बहिंगदा मसिंग थिंगमद्रबा लोइबा नाइद्रबा अकीबा थौदो कया तत्तना थेंगनरबनी लोइबा नाइदे नुंगदम नाइदे चनिंग ताना सेंथरीब मतमगी चेलसिदा अयत अपल लेतना मसागी पुंसी सिंथा पांगबा ngamdare लैमांगसिंगसिना खोंथांग खुदिंग येतपगु मसादा फावरिबनी मबुक नुंगलैसंगा तानारदि अयतप खुदिंग फबा ताइ खंदुना वाफमसे हौदोकि हाइदुना लाक्लिबनी हौदुकलमदाय ngayaktom लैमांगसिंगदुना नाकोंग अनि सुबा यारो हाइबदो निंगसिंगलै मसी निंगसिंगलुबदनी खौतप चारिबा करीगुम्बा हाइरुरगम हाइनखिबा वांगाक्ते हाइदुना याइबी थवाय लौगे थौरांग लक्लबदी कमदौबा खल्ले खनबा याबा खल्लबा मतुंगदा मागी मबु नुंगलैसंग असुकी मतिक लाइटिनगी मरमदा खंगबा नुपीनी मा लेरिंगैदा करीगी माना अवाबा वाखल खल्लुगनी मबोक्सिना लेरिंगे मागे अचौबा पामोम तिंगलिबनी मा अमा लेरिंगैदा कनानासु मागी मतु तुबुम नामा सोकपदी मतिक नते खल्ले असुमना वाखल मयाम खंदुना उंगदुना लेरिंगे नोंगलैसंगना कैदौरगेने खोमबा होय माय अमता हाइदखै नंगी तोंगानबा ताइबंग पालमदा नंगना उंगदुना लैदुबु करिनो नंगना खल्ले सिबो ओंथोकपनीदा नंगसु लाइमा नंगना हाइबवा तारगे हाइदुना अइदी
ꯉꯥꯏꯗꯨꯅ ꯂꯩꯔꯕꯅꯦ ꯃꯁꯤꯗ ꯅꯪꯅ ꯇꯨꯃꯤꯟꯅ ꯊꯣꯛꯄ ꯑꯃ ꯂꯩꯔꯤꯗꯨꯕꯨ ꯅꯪꯕꯨ ꯉꯥꯎꯔꯕ꯭ꯔꯥ ꯍꯥꯏꯃꯦ ꯃꯕꯣꯛꯀꯤ ꯋꯥꯍꯩꯗꯨꯅ ꯊꯧꯅꯥ ꯑꯃ ꯂꯥꯛꯑꯦ ꯈꯣꯝꯕ ꯇꯨꯃꯤꯟꯅ ꯂꯩꯔꯝꯕꯗꯒꯤ ꯂꯥꯏ ꯊꯦꯡꯅꯈꯤꯕꯗꯒꯤ ꯍꯧꯔꯒ ꯍꯧꯖꯤꯛ ꯆꯥꯛꯊꯥꯛ ꯇꯝꯂꯤꯕꯗꯨꯒꯤ ꯍꯧꯕꯗꯒꯤꯅ ꯂꯣꯏꯕ ꯐꯥꯎꯕ ꯋꯥꯔꯤ ꯂꯤꯔꯝꯃꯤ ꯋꯥꯔꯤꯁꯤꯡꯗꯨ ꯃꯁꯨ ꯅꯨꯄꯥ ꯈꯣꯝꯕꯅ ꯃꯃꯤꯠ ꯃꯅꯥ ꯂꯥꯎꯊꯣꯛꯇꯨꯅ ꯂꯤꯕꯗꯨ ꯇꯥꯕꯗ ꯄꯨꯡꯉꯛ ꯉꯛꯈ꯭ꯔꯦ ꯑꯋꯣꯏ ꯇꯥꯅ ꯁꯥꯊꯤꯅ ꯉꯛꯏ ꯉꯛꯂꯤꯕꯁꯤꯁꯨ ꯑꯇꯩ ꯊꯣꯏꯅꯒꯤꯗꯤ ꯅꯠꯇꯦ ꯊꯥꯖꯔꯨꯗꯕꯒꯤꯅꯤ ꯅꯣꯡꯂꯩꯁꯪꯅ ꯌꯦꯡꯉꯣꯏ ꯈꯣꯝꯕ ꯑꯕꯣꯛ ꯋꯥ ꯍꯥꯏꯒꯦ ꯈꯣꯝꯕꯅ ꯈꯨꯝꯃꯦ ꯍꯥꯏꯌꯣ ꯑꯕꯣꯛ ꯉꯁꯤ ꯑꯕꯣꯛ ꯊꯕꯛ ꯇꯧꯒꯦ 이수 이벤 ꯄꯨꯟꯅ ꯌꯨꯝꯗꯨꯗ ꯆꯥꯛꯊꯥ ꯇꯝꯕ ꯆꯠꯁꯤ ꯌꯥꯝ ꯆꯥꯎꯅ ꯀꯥꯟꯅꯕ ꯑꯃ ꯎꯏ ꯑꯩꯗꯤ ꯈꯣꯝꯕꯅ ꯑꯕꯣ ꯁꯤꯐꯝ ꯅꯥꯐꯝ ꯈꯪꯗꯧ ꯃꯥꯟꯗꯦ ꯃꯐꯝꯗꯣ ꯄꯜꯂꯥꯟꯗꯕꯤ ꯂꯩ ꯅꯣꯡꯂꯩꯁꯪꯅ ꯄꯥꯎꯈꯨꯝ ꯂꯩ ꯄꯜꯂꯥꯟꯗꯕꯤꯗꯣ ꯂꯩꯔꯗꯤ ꯇꯧꯗꯣꯏ ꯊꯕꯛꯁꯦ ꯌꯥꯔꯣꯏꯗꯧꯔꯦ ꯑꯗꯨꯗꯤ ꯑꯩꯅ ꯑꯕꯣꯛꯇ ꯍꯥꯏꯖꯅꯤꯡꯕꯗꯤ ꯑꯩꯕꯨ ꯂꯥꯏ ꯇꯤꯟꯒ ꯁꯝꯅꯕꯁꯦ ꯄꯥꯝꯖꯗ꯭ꯔꯦ ꯍꯥꯏꯕꯅꯤ ꯃꯁꯤꯗꯒꯤ ꯑꯩꯕꯨ ꯉꯥꯛꯊꯣꯛꯄꯤꯌꯨ ꯀꯟꯊꯣꯛꯄꯤꯌꯨ ꯍꯥꯏꯕꯅꯤ ꯅꯣꯡꯂꯩꯁꯤꯡꯗꯨ ꯇꯨꯃꯤꯟꯅ ꯉꯥꯏꯍꯥꯛ ꯂꯩ ꯑꯗꯨꯒ ꯍꯣꯏ ꯑꯗꯨ ꯇꯧꯕꯇꯕꯨ ꯅꯈꯣꯏ ꯑꯅꯤꯒꯤ ꯃꯍꯨꯠ ꯑꯕꯣꯛꯅꯅꯦ ꯉꯁꯤꯗꯒꯤ ꯍꯧꯔꯒ ꯆꯥꯛꯊꯥꯗꯣ ꯇꯝꯕ ꯆꯠꯂꯒꯦ ꯉꯁꯤꯁꯦ ꯇꯠꯅꯕ ꯅꯨꯃꯤꯠꯁꯨ ꯁꯣꯏꯗꯅ ꯑꯣꯏꯔꯝꯒꯅꯤ ꯑꯕꯣꯛꯅꯅꯦ ꯐꯅꯕ ꯁꯤꯜꯂꯒꯦ ꯆꯠꯂꯣ ꯅꯪꯒꯤ ꯅꯊꯧ ꯇꯧꯖꯔꯨꯔꯣ ꯈꯣꯝꯕꯁꯨ ꯃꯕꯣꯛꯅ ꯌꯦꯅꯤꯡ ꯃꯌꯣꯜ ꯆꯣꯡꯒꯗꯕ ꯋꯥ ꯍꯥꯏꯔꯛꯂꯕꯗ ꯍꯔꯥꯎ ꯆꯠꯈ꯭ꯔꯦ ꯅꯣꯡꯂꯩꯁꯪ ꯃꯁꯨ ꯅꯨꯄꯥꯅ ꯍꯦꯛ ꯆꯠꯈꯤꯕꯒ ꯃꯥꯒꯤ ꯈꯪꯖ ꯍꯩꯖꯕꯤ ꯑꯃ ꯌꯦꯡꯅꯕ ꯃꯥꯒꯤ ꯀꯥꯗ ꯄ꯭ꯔꯞ ꯆꯪꯂꯛꯏ ꯑꯐꯕ ꯊꯕꯛꯇꯤ ꯊꯤꯟꯊꯕ ꯐꯠꯇꯦ ꯌꯣꯠꯇꯤ ꯁꯥꯔꯤꯉꯩꯗ ꯌꯩꯍꯧꯒꯗꯕꯅꯤ ꯂꯩꯃꯥꯡꯁꯤꯡꯗꯨꯗ ꯌꯣꯠꯆꯥꯕꯤꯒꯨꯝ ꯇꯥꯞ ꯂꯥꯎꯅ ꯅꯞꯁꯤꯟꯕꯗ ꯀꯥꯟꯅꯕ ꯃꯌꯥꯝ ꯑꯃꯁꯨ ꯐꯪꯒꯅꯤ ꯑꯗꯨꯅ ꯃꯁꯤꯗ ꯅꯤꯡꯍꯟꯅꯕ ꯌꯥꯗꯦ ꯍꯥꯏꯗꯨꯅ ꯈꯜꯂꯤ ꯄ꯭ꯔꯞ ꯃꯥꯒꯤ ꯀꯥꯗ ꯆꯪꯂꯛꯂꯒ ꯆꯦꯡ ꯃꯔꯨ 8 ꯆꯦꯡꯐꯨꯗꯒꯤ ꯂꯧꯔꯒ ꯐꯤ ꯑꯉꯧꯕ ꯑꯃ ꯃꯃꯥꯡꯗ ꯊꯥꯔꯒ ꯆꯦꯡ ꯃꯔꯨ 8ꯇꯨ ꯂꯪꯉꯤ ꯃꯆꯤꯟꯗ ꯂꯩꯋꯥ ꯃꯌꯥꯝ ꯁꯣꯜꯂꯤ ꯅꯣꯡꯂꯩꯁꯪ ꯑꯁꯨꯝꯅ ꯍꯦꯛ ꯁꯣꯟꯕꯒ ꯆꯦꯡ ꯃꯔꯨ 8ꯇꯨꯅ ꯂꯤꯟ ꯑꯣꯏꯅ ꯑꯣꯜꯂꯛꯂꯦ ꯑꯉꯧꯕ ꯐꯤꯗꯨꯅ ꯂꯨꯔꯕ ꯂꯥꯏꯖ ꯏꯄꯥꯛ ꯏꯔꯤ ꯃꯗꯨꯒꯤ ꯃꯊꯛꯇ ꯃꯥꯅ ꯈꯪꯅꯤꯡꯂꯤꯕ ꯋꯥꯐꯝꯁꯤꯡꯗꯨꯅ ꯑꯁꯦꯡꯕ ꯊꯧꯗꯣꯛꯀꯨꯝ ꯁꯥꯟꯅꯔꯛꯏ ꯇꯤꯟꯕꯨ ꯂꯥꯏꯕꯨꯁꯤꯡꯁꯤꯒꯤ ꯃꯔꯝꯗ ꯈꯖꯤꯛꯇ ꯑꯣꯏꯔꯁꯨ ꯈꯣꯡꯒꯨꯜ ꯂꯩꯅꯕ ꯅꯣꯡꯂꯩꯁꯪꯅ ꯎꯔꯤ ꯇꯣꯉꯥꯟꯕ ꯇꯥꯏꯕꯪꯄꯥꯜ ꯑꯃ ꯆꯔꯩ ꯐꯤꯗꯛ ꯑꯗꯨꯗ ꯍꯦꯛ ꯌꯦꯡꯕꯗ ꯑꯄꯦꯟꯕ ꯐꯥꯎꯔꯤ ꯃꯥꯅ ꯐꯥꯎꯔꯤ ꯑꯄꯦꯟꯕꯁꯦ ꯉꯝꯈꯩ ꯂꯩꯇꯦ ꯏꯁꯤꯡ ꯏꯃꯥꯏ ꯑꯣꯏꯅ ꯎꯔꯛꯂꯦ ꯅꯣꯡꯂꯩꯁꯪꯅ ꯃꯁꯤꯗꯤ ꯅꯨꯡꯉꯥꯏꯗꯧꯔꯤ ꯑꯩꯅ ꯈꯪꯅꯤꯡꯕ ꯃꯈꯩ ꯂꯣꯏꯅ ꯈꯪꯉꯅꯤ ꯑꯩꯒꯤ ꯅꯤꯡꯕ ꯃꯍꯩ ꯌꯥꯜꯂꯅꯤ ꯑꯁꯤ ꯍꯥꯏꯔꯒ ꯃꯣꯃꯣꯟ ꯅꯣꯛꯏ ꯎꯔꯛꯏ ꯃꯊꯪ ꯃꯅꯥꯎ ꯅꯥꯏꯅ ꯇꯥꯏꯕꯪꯄꯥꯜꯅ ꯁꯥꯐꯣꯡꯂꯛꯄ ꯃꯇꯝꯗ ꯌꯨꯝ ꯏꯪꯈꯣꯜꯁꯤꯒꯤ ꯃꯅꯨꯡꯗ ꯊꯣꯛꯈꯤꯕ ꯂꯣꯏꯅꯥꯏꯗ꯭ꯔꯕ ꯊꯧꯗꯣꯛ ꯋꯥꯊꯣꯛ ꯂꯩꯋꯥ ꯇꯤꯟꯋꯥꯁꯨ ꯌꯥꯎꯕ ꯐꯤꯉꯧꯗꯨꯅ ꯍꯧꯈꯤꯕ ꯋꯥꯔꯤ ꯄꯨꯝꯕ ꯂꯣꯏꯅ ꯂꯤꯔꯤ ꯑꯇꯣꯞꯄ ꯇꯥꯏꯕꯪꯄꯥꯜ ꯑꯃ ꯎꯔꯛꯂꯦ ꯂꯩꯌꯥꯝꯁꯤꯡꯅ ꯈꯨꯟꯗꯥ ꯍꯧꯔꯛꯉꯩ ꯅꯣꯡꯂꯩꯁꯤꯡ ꯊꯧꯗꯣꯛꯁꯤꯡꯗꯨꯗ ꯄꯨꯛꯅꯤꯡ ꯆꯤꯡꯁꯤꯟꯕ ꯍꯧꯔꯛꯂꯦ ꯅꯨꯄꯤ ꯑꯃ ꯊꯣꯔꯛꯂꯦ ꯅꯨꯄꯤꯗꯨꯅ ꯍꯦꯛ ꯊꯣꯔꯛꯄꯒ ꯂꯥꯏ ꯍꯔꯥꯎꯕꯒꯤ ꯖꯒꯣꯏ ꯁꯥꯔꯛꯏ ꯀꯅꯥꯒꯨꯝꯕꯅ ꯍꯣꯏꯔꯧ ꯍꯣꯌꯥ ꯂꯥꯎꯔꯛꯏ ꯑꯗꯨꯒ ꯃꯊꯟꯇ ꯂꯥꯏꯁꯤꯡ ꯖꯒꯣꯏ ꯁꯥꯔꯛꯏ ꯂꯥꯏꯁꯤꯡ ꯖꯒꯣꯏ ꯁꯥꯔꯤꯉꯩꯗ ꯅꯨꯄꯤ ꯑꯃꯅ ꯄ꯭ꯔꯞ ꯆꯪꯁꯤꯜꯂꯛꯂꯒ ꯖꯒꯣꯏꯕꯨ ꯑꯗꯨꯝꯅ ꯁꯥꯕ꯭ꯔꯥ ꯖꯒꯣꯏ ꯁꯥꯔꯝꯕꯗꯣ ꯆꯞ ꯂꯦꯞꯄꯤ ꯅꯨꯄꯤ ꯑꯃꯅ ꯏꯃꯥ ꯑꯩꯅ ꯁꯥꯔꯤꯕ ꯖꯒꯣꯏꯁꯤ ꯁꯣꯏꯔꯕꯣ ꯍꯣꯏ ꯁꯣꯏꯔꯦ ꯈꯣꯡꯊꯥꯡ ꯆꯥꯟꯅꯗ꯭ꯔꯦ ꯈꯨꯠꯁꯥꯁꯤꯡꯗꯨꯁꯨ ꯅꯥꯄꯣꯝ ꯅꯥꯏꯍꯜꯂꯨ ꯅꯥꯄꯣꯝ ꯅꯥꯏꯗ꯭ꯔꯦ ꯏꯪꯅ ꯂꯦꯝꯅ ꯁꯥꯒꯗꯕ ꯖꯒꯣꯏꯗꯨꯗ ꯀꯥ ꯍꯦꯟꯅ ꯏꯊꯛ ꯏꯐꯣꯝ ꯅꯥꯏꯍꯟꯕꯁꯨ ꯌꯥꯕ ꯅꯠꯇꯦ ꯅꯨꯄꯤ ꯑꯅꯤꯗꯣ ꯑꯋꯥꯏꯈꯨꯝ ꯇꯧꯅꯩ ꯑꯩꯅ ꯁꯥꯔꯗꯤ ꯅꯪꯁꯨꯅꯦ ꯈꯔꯁꯨ ꯍꯩꯒꯗꯕ ꯈꯨꯠ ꯇꯦꯛꯄꯁꯤꯅ ꯌꯥꯗ꯭ꯔꯦꯅꯦ ꯇꯧꯔꯤꯁꯦ ꯏꯃꯥ ꯑꯩꯁꯨ ꯐꯅ ꯀꯟꯅꯗꯤ ꯍꯣꯠꯅꯕꯅꯤ ꯃꯑꯣꯡ ꯃꯔꯤꯜ ꯑꯃ ꯏꯇꯥ ꯇꯥꯎ ꯍꯥꯏꯕ ꯌꯥꯗꯕꯁꯤꯗ ꯀꯔꯤ ꯍꯥꯏꯒꯗꯕꯅꯣ ꯈꯪꯗ꯭ꯔꯦ ꯑꯩꯁꯦ ꯃꯥꯏꯕꯤ ꯆꯪꯂꯤꯁꯦ ꯌꯥꯝꯅ ꯂꯥꯜꯂꯕ ꯏꯃꯥ ꯏꯆꯥꯁꯤꯗꯤ ꯇꯞꯅ ꯍꯩꯖꯔꯛꯀꯅꯤ ꯐꯅꯗꯤ ꯀꯨꯏꯔꯕꯅꯤ ꯑꯩꯅ ꯍꯣꯠꯅꯔꯤꯁꯦ
ताहौ यादबसिदा थवाई वारे इमा वारुनु इचासिदी इमा आई वारे ता तागा सुम हाइजिल्लक्तबदौना फाउरे कैसु तौरोई इचासिदी इमा लैरी इचाबु हैनबा नसुंग नमानबा मया मांगदा तादनबा ताकनी असुमननीदो वारी सानरिंगे माइबा अमा चंगलले माइबदु चंगलकपगा नुपीदुना फिदा थाय फम्मो हाइबगी मताउ माइबदुना उरी रई ओजा हदक्ति नंगना नुराबी साबा थोंगनबा तौसी नंबोल खोरी फाबा हराउबसिदा उरी रईना पाउखुमे ओजा ओजाना ताकपीरिदो अइगिदी लाइबक फबनी अदुबु अइदी जगोइदो कयादे हैत्रि माइबदुना हाइरे जगोइगिदी करीमता खल्लुनु तमना तमना हैजरकनी मी कनासु हैरगा पोलक्तबनी मतमदुदा उरीरेगी ममा गुरुदुना ओजा उरीरेसे खरा सोले मतंग सही फाउबदी नुराबी साबदो यादौ मांदे माइबना जगोइगी वाबु अराइबनी यामना सागदबसु नते तांखुल नुराबी थोकपदबु करीगी चिंगनरी करीगी पाखतली आई लेरी उरीरेगिदमक मसक मतौना फजरुबा खोंजेलना चंखोलिबा मसीदबु करीगी माना मिया ममांगदा थोकपदा सोपतुइनो ममा गुरु थेक्नुबिना ओजाना पंगताक ताकपीरे अइगी इचा इनाइसे नुंसीबिदुना अदुबु तौबतबु नौमली ओजा मिया मांगदा लंबा पारकपदा नोकनिये ओजा अदु खक खल्लगा नुंगाइजदबनी माइबा थेमबना अदुगिदी वारुनु हाइदे अदु ओदा खंगदे हयेंदगी हेक्ता तांखुल नुराबी सानबा थौरांग तौसी लाइनिंग थौ हराउबसु कुइद्रे तौरिसे थेक्नुबिना ओजागिदो यारोइदा थेमना खुमी यानीदा वारीसिगी 14 सुबा तांकक हौजिक मयामदा खुदोल तमजख्रे अदोंगे ममल यामलबा लाइक अमदी चैनल असिबु सपोर्ट तौबिबोइना सब्सक्राइब तौबु काउबिगन लोइसिलक्पदा मयामबु इकुकनोना अमुकना खुरुमजरी।